ꯀꯣꯚꯤꯗ-19 ꯂꯥꯏꯆꯠꯅ ꯃꯥꯂꯦꯝꯒꯤ ꯂꯩꯕꯥꯛꯁꯤꯡꯗ ꯁꯤꯍꯟꯈꯤꯕ ꯑꯄꯨꯟꯕ ꯃꯁꯤꯡ 21,74,129 ꯌꯧꯔꯦ꯫ ꯍꯧꯖꯤꯛ ꯐꯥꯎꯕꯗ ꯂꯥꯏꯆꯠ ꯑꯁꯤꯅ ꯁꯣꯛꯍꯟꯈꯤꯕ ꯑꯄꯨꯟꯕ ꯃꯁꯤꯡ ꯀ꯭ꯔꯣꯔ 10,08,52,176 ꯌꯧꯔꯦ꯫ ꯏꯟꯗꯤꯌꯥꯗꯁꯨ ꯂꯥꯏꯆꯠ ꯑꯁꯤꯅ ꯁꯤꯍꯟꯈꯤꯕ ꯃꯁꯤꯡ 1,53,624 ꯌꯧꯔꯦ꯫ ꯂꯩꯕꯥꯛ ꯑꯁꯤꯗꯁꯨ ꯂꯥꯏꯆꯠ ꯑꯁꯤꯅ ꯁꯣꯛꯍꯟꯈꯤꯕ ꯃꯁꯤꯡ ꯀ꯭ꯔꯣꯔ 1,06,49,527 ꯌꯧꯔꯦ꯫ ꯀꯛꯆꯤꯡ ꯑꯦꯁꯦꯝꯕ꯭ꯂꯤ ꯀꯟꯁꯇꯤꯇꯨꯋꯦꯟꯁꯤꯒꯤ MLA Mayanglambam ꯔꯥꯃꯦꯁꯣꯔꯕꯨ ꯏꯂꯦꯛꯁꯟ ꯀꯃꯤꯇꯤ ꯋꯥꯔꯗ ꯅꯝꯕꯔ 11ꯅ ꯁꯤꯟꯗꯨꯅ ꯉꯔꯥꯡ ꯀꯛꯆꯤꯡ ꯃꯈꯥ ꯂꯩꯀꯥꯏ ꯄꯟꯖꯥꯎꯗ ꯂꯩꯕ ꯂꯧꯃꯤ ꯄ꯭ꯔꯥꯏꯃꯥꯔꯤ ꯁ꯭ꯀꯨꯜꯒꯤ ꯒ꯭ꯔꯥꯎꯟꯗ ꯇꯔꯥꯝꯅ ꯑꯣꯛꯄꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ BJP ꯀꯛꯆꯤꯡ ꯃꯟꯗꯜꯒꯤ ꯚꯥꯏꯁ ꯄ꯭ꯔꯦꯁꯤꯗꯦꯟꯠ Y ꯖꯨꯒꯦꯁꯣꯔ ꯌꯥꯎꯅ BJP ꯀꯛꯆꯤꯡ ꯃꯟꯗꯜꯒꯤ ꯂꯨꯆꯤꯡꯕ ꯀꯌꯥꯁꯨ ꯁꯔꯨꯛ ꯌꯥꯈꯤ꯫ ꯑꯁꯥꯝꯒꯤ ꯅ꯭ꯌꯨ ꯕꯣꯡꯒꯥꯏꯒꯥꯎꯟꯗ ꯇ꯭ꯔꯦꯟ ꯕꯣꯒꯤ ꯇꯦꯡꯛ ꯄꯣꯛꯈꯥꯏꯕꯒꯤ ꯊꯧꯗꯣꯛꯇ ꯔꯦꯜꯋꯦ ꯁ꯭ꯇꯥꯐ ꯑꯍꯨꯝ ꯑꯁꯣꯛ ꯑꯄꯟ ꯅꯪꯈ꯭ꯔꯦ꯫ ꯊꯧꯗꯣꯛ ꯑꯗꯨ ꯁ꯭ꯇꯥꯐꯁꯤꯡ ꯑꯗꯨꯅ ꯋꯥꯔꯛꯁꯣꯞꯇ ꯕꯣꯒꯤ ꯇꯦꯡꯛ ꯑꯗꯨ ꯋꯦꯜꯗꯤꯡ ꯇꯧꯔꯤꯉꯩꯗ ꯊꯣꯛꯈꯤꯕꯅꯤ꯫ ꯁꯣꯛꯂꯕ ꯃꯤꯑꯣꯏꯁꯤꯡ ꯑꯗꯨꯗꯤ ꯁꯨꯕꯥꯁ ꯘꯣꯁ, ꯆꯍꯤ 58, ꯁꯨꯕꯥꯁ ꯔꯣꯏ, ꯆꯍꯤ 54 ꯑꯃꯁꯨꯡ ꯅꯟꯗꯦꯁꯣꯔ ꯁꯤꯡꯍ, ꯆꯍꯤ 55ꯅꯤ꯫ ꯏꯟꯗꯤꯌꯥꯒꯤ ꯗꯤꯐꯦꯟꯁ ꯃꯤꯅꯤꯁꯇꯔ ꯔꯥꯖꯅꯥꯊꯅ ꯃꯍꯥꯛꯀ ꯐꯝ ꯃꯥꯟꯅꯕ USAꯒꯤ ꯖꯦꯛ ꯁꯨꯂꯤꯚꯥꯟꯒ ꯋꯥꯔꯤ ꯁꯥꯟꯅꯗꯨꯅ ꯏꯟꯗꯤꯌꯥ ꯑꯃꯁꯨꯡ ꯆꯥꯏꯅꯥ ꯂꯩꯕꯥꯛ ꯑꯅꯤꯒꯤ ꯃꯔꯛꯇ ꯉꯝꯈꯩꯒꯤ ꯃꯇꯥꯡꯗ ꯆꯌꯦꯠꯅꯔꯤꯕ ꯑꯁꯤꯒꯤ ꯃꯇꯥꯡꯗ ꯀꯨꯞꯅ ꯈꯟꯅꯈ꯭ꯔꯦ꯫ ꯃꯁꯤꯒꯤ ꯃꯊꯛꯇ ꯂꯨꯆꯤꯡꯕ ꯑꯅꯤꯅ ꯔꯤꯖꯅꯦꯜ ꯑꯃꯁꯨꯡ ꯒ꯭ꯂꯣꯕꯦꯜ ꯏꯁꯨꯁꯤꯡꯒꯤ ꯃꯇꯥꯡꯗꯁꯨ ꯈꯟꯅꯈꯤ꯫